ꯀꯔꯤ ꯍꯥꯏꯕ? ꯅꯪꯕꯨ ꯑꯩꯅ ꯊꯧꯔꯤꯕ ꯀꯥꯔ ꯑꯁꯤꯅꯦ ꯍꯥꯏꯕ? ꯃꯗꯨꯕꯨ ꯑꯣꯏꯕ ꯌꯥꯕ꯭ꯔꯥ? ꯅꯣ, ꯅꯣ, ꯅꯣ! ꯃꯗꯨ ꯑꯣꯏꯕ ꯌꯥꯔꯣꯏ꯫ ꯀꯔꯝꯕ ꯀꯥꯔ ꯑꯃꯅꯕꯨ ꯋꯥ ꯉꯥꯡꯕ? ꯀꯗꯥꯏ ꯆꯠꯈ꯭ꯔꯦ? ꯀꯗꯥꯏ ꯆꯠꯈ꯭ꯔꯦ? ꯑꯩꯁꯦ ꯀꯔꯤꯅꯣ? ꯑꯩꯕꯨ ꯃꯪꯂ ꯇꯥꯏꯕꯪꯂ? ꯊꯧꯔꯤꯕ ꯑꯔꯦꯡꯕ ꯀꯥꯔ ꯑꯃꯅꯕꯨ ꯃꯗꯨ ꯑꯣꯏꯕ ꯌꯥꯔꯣꯏ꯫ ꯃꯇꯧ ꯀꯔꯝꯅ ꯃꯤ ꯑꯃꯅ ꯊꯧꯔꯤꯕ ꯀꯥꯔꯕꯨ, ꯀꯥꯔ ꯑꯃꯅꯕꯨ ꯋꯥ ꯉꯥꯡꯕ ꯍꯧꯅꯕ꯭ꯔꯥ? ꯅꯪ ꯊꯥꯖꯗꯦ꯫ ꯑꯩ ꯅꯪꯕꯨ ꯀꯤꯍꯟꯅꯕꯒꯤꯗꯃꯛ ꯅꯪꯉꯣꯟꯗ ꯋꯥ ꯉꯥꯡꯕ ꯅꯠꯇꯦ꯫ ꯉꯁꯤꯗꯒꯤ ꯃꯇꯝ ꯀꯌꯥꯒꯤ ꯃꯃꯥꯡꯗ ꯊꯧꯗꯣꯛ ꯑꯃꯈꯛ ꯊꯣꯛꯈꯤ꯫ ꯊꯧꯗꯣꯛ ꯑꯗꯨꯗꯒꯤ ꯉꯁꯤ ꯐꯥꯎꯕꯗ ꯑꯩꯅ ꯑꯩꯒꯤ ꯈꯣꯟꯖꯦꯜ ꯑꯁꯤꯕꯨ ꯇꯥꯅꯅꯕꯒꯤꯗꯃꯛ ꯀꯅꯥꯅ ꯇꯥꯕꯤꯒꯗꯒꯦ ꯍꯥꯏꯗꯨꯅ ꯃꯇꯝ ꯀꯨꯏꯔꯕꯒꯤ ꯃꯃꯥꯡꯗꯒꯤ ꯑꯩꯅ ꯉꯥꯏꯗꯨꯅ ꯂꯥꯛꯂꯤ꯫ ꯃꯄꯨꯟꯁꯤꯗ ꯂꯥꯜꯂꯛꯇ꯭ꯔꯤꯕ, ꯃꯄꯨꯟꯁꯤꯗ ꯑꯣꯏꯗꯕ ꯃꯆꯦꯠ ꯑꯃꯠꯇ ꯉꯥꯡꯂꯛꯇ꯭ꯔꯤꯕ ꯃꯤ ꯑꯃꯈꯛꯄꯨ ꯑꯩꯅ ꯊꯤꯔꯛꯄꯗ, ꯑꯩꯅ ꯒꯥꯔꯤ ꯑꯁꯤꯒꯤ ꯃꯅꯨꯡꯗꯒꯤ ꯀꯌꯥꯔꯛ ꯀꯧꯈꯤ꯫ ꯑꯗꯨꯕꯨ ꯀꯅꯥꯒꯨꯝꯕ ꯑꯃꯠꯇꯅ ꯉꯁꯤ ꯐꯥꯎꯕ ꯇꯥꯕ ꯂꯩꯈꯤꯗꯦ꯫ ꯅꯍꯥꯛꯅ ꯑꯩꯒꯤ ꯈꯣꯟꯖꯦꯜ ꯑꯁꯤ ꯇꯥꯔꯦ, ꯅꯠꯇ꯭ꯔꯥ? ꯑꯩꯅ ꯅꯉꯣꯟꯗ ꯀꯧꯕ ꯃꯇꯝꯗ ꯅꯪꯅ ꯑꯩꯒꯤ ꯈꯣꯟꯖꯦꯜ ꯑꯁꯤ ꯇꯥꯔꯦ, ꯅꯠꯇ꯭ꯔꯥ? ꯑꯗꯨ ꯑꯣꯏꯔꯕꯗꯤ ꯑꯩꯅ ꯀꯔꯤꯒꯤꯗꯃꯛꯇ ꯋꯥ ꯉꯥꯡꯂꯤꯕꯅꯣ? ꯑꯩꯅ ꯀꯔꯤꯒꯤꯗꯃꯛꯇ ꯈꯣꯟꯖꯦꯜ ꯑꯁꯤ ꯊꯣꯛꯂꯛꯂꯤꯕꯅꯣ ꯍꯥꯏꯕꯗꯤ ꯅꯪ ꯈꯪꯂꯕ꯭ꯔꯥ? ꯅꯪ ꯃꯗꯨ ꯈꯪꯅꯤꯡꯗꯕ꯭ꯔꯥ? ꯅꯠꯇꯦ, ꯃꯗꯨ ꯑꯣꯏꯕ ꯌꯥꯔꯣꯏ, ꯃꯗꯨ ꯑꯣꯏꯕ ꯌꯥꯔꯣꯏ꯫ ꯑꯩꯕꯨ ꯃꯪꯂ ꯇꯥꯏꯕꯪꯂ? ꯍꯥꯏꯌꯨ꯫ ꯒꯥꯔꯤꯁꯦ ꯊꯣꯡ ꯍꯥꯡꯗꯣꯛꯄ ꯌꯥꯗ꯭ꯔꯦ꯫ ꯊꯣꯡ ꯑꯃꯨꯛꯇ ꯍꯥꯡꯗꯣꯛꯄꯤꯌꯨ꯫ ꯊꯣꯡ ꯑꯁꯤ ꯍꯥꯡꯗꯣꯛꯇꯨꯅ ꯑꯩ ꯒꯥꯔꯤ ꯑꯁꯤꯒꯤ ꯃꯄꯥꯟꯗꯒꯤ ꯑꯩ ꯆꯦꯟꯈ꯭ꯔꯒꯦ꯫ ꯑꯩ ꯂꯥꯞꯅ ꯒꯥꯔꯤ ꯑꯁꯤꯒꯤ ꯃꯄꯥꯟꯗꯒꯤ ꯆꯦꯟꯈ꯭ꯔꯒꯦ꯫ ꯃꯗꯨ ꯌꯥꯔꯣꯏ꯫ ꯍꯧꯖꯤꯛꯇꯤ ꯒꯥꯔꯤ ꯑꯁꯤꯒꯤ ꯊꯣꯡ ꯑꯩꯅ ꯂꯣꯟꯁꯤꯜꯂꯕꯅꯤ꯫ ꯑꯩꯅ ꯒꯥꯔꯤ ꯑꯁꯤꯒꯤ ꯊꯣꯡ ꯂꯣꯜꯂꯤꯕꯁꯤꯒꯤ ꯃꯔꯝ, ꯅꯍꯥꯛꯅ ꯃꯐꯝ ꯑꯁꯤ ꯊꯥꯗꯣꯛꯇꯨꯅ ꯆꯦꯟꯈꯤꯒꯅꯤ ꯍꯥꯏꯕꯁꯦ ꯑꯩꯅ ꯈꯪꯏ꯫ ꯑꯗꯨꯕꯨ ꯑꯩꯅ ꯒꯥꯔꯤ ꯑꯁꯤꯒꯤ ꯃꯅꯨꯡꯗꯒꯤ ꯅꯪꯕꯨ ꯀꯧꯕ ꯃꯇꯝꯗ ꯅꯪꯅ ꯈꯨꯝꯂꯛꯂꯤꯕꯁꯦ, ꯃꯁꯤꯗꯒꯤ ꯑꯩꯅ ꯍꯔꯥꯎꯗꯨꯅ ꯅꯣꯛꯂꯤꯕꯅꯤ꯫ ꯀꯤꯒꯅꯨ, ꯅꯪꯒꯤ ꯄꯨꯟꯁꯤꯗ ꯀꯔꯤꯒꯨꯝꯕ ꯑꯄꯟꯕ ꯑꯃꯠꯇ ꯄꯤꯔꯣꯏ꯫ ꯀꯔꯤꯒꯨꯝꯕ ꯑꯁꯦꯡꯕ ꯊꯧꯗꯣꯛ ꯑꯃꯒꯤ ꯋꯥꯔꯤ ꯅꯪꯅ ꯈꯪꯅꯤꯡꯂꯕꯗꯤ ꯑꯩꯉꯣꯟꯗ ꯍꯪꯕ ꯌꯥꯒꯅꯤ꯫ ꯀꯔꯝꯕ ꯋꯥꯔꯤ? ꯀꯔꯝꯕ ꯋꯥꯔꯤꯅꯣ? ꯑꯩ ꯋꯥꯔꯤꯒ ꯑꯃꯠꯇ ꯇꯥꯅꯤꯡꯗꯦ꯫ ꯑꯩꯕꯨ ꯌꯥꯔꯒꯗꯤ ꯒꯥꯔꯤ ꯑꯁꯤꯒꯤ ꯃꯄꯥꯟꯗ ꯑꯃꯨꯛꯇ ꯊꯣꯛꯍꯟꯕꯤꯌꯨ꯫ ꯒꯥꯔꯤ ꯑꯁꯤ ꯊꯣꯡ ꯂꯣꯏꯅ ꯂꯣꯟꯁꯤꯟꯈ꯭ꯔꯦ꯫ ꯀꯔꯤꯒꯤꯅꯣ? ꯊꯣꯡ ꯑꯁꯤ ꯑꯃꯨꯛꯇ ꯍꯥꯡꯗꯣꯛꯍꯟꯕꯤꯌꯨ꯫ ꯑꯩ ꯀꯤꯕꯅ ꯂꯣꯏꯔꯦ꯫ ꯏꯁꯥꯁꯦ ꯍꯨꯃꯥꯡꯅ ꯄꯨꯝꯆꯣꯠ ꯆꯣꯠꯂꯦ꯫ ꯑꯩ ꯁꯤꯕ ꯄꯥꯝꯗꯦ꯫ ꯑꯩ ꯍꯤꯡꯕ ꯄꯥꯝꯃꯤ꯫ ꯅꯪ ꯀꯔꯤꯁꯨ ꯁꯤꯔꯣꯏꯅꯦ꯫ ꯅꯪꯗꯤ ꯊꯃꯣꯏ ꯁꯦꯡꯕ ꯃꯤꯅꯤ꯫ ꯉꯁꯤꯗꯒꯤ ꯆꯍꯤ 10ꯒꯤ ꯃꯃꯥꯡꯗꯒꯤ ꯒꯥꯔꯤ ꯑꯁꯤꯒꯤ ꯃꯅꯨꯡꯗꯒꯤ ꯑꯩꯅ ꯒꯥꯔꯤ ꯑꯁꯤꯕꯨ ꯊꯧꯔꯤꯕ ꯃꯤ ꯄꯨꯝꯅꯃꯛ ꯑꯩꯅ ꯀꯧꯗꯨꯅ ꯂꯥꯛꯂꯤ꯫ ꯑꯗꯨꯕꯨ ꯑꯩꯅ ꯀꯧꯔꯤꯕ ꯃꯤꯁꯤꯡ ꯑꯗꯨ ꯉꯁꯤ ꯐꯥꯎꯕ ꯈꯨꯝꯕꯤꯔꯛꯈꯤꯗꯦ꯫ ꯑꯗꯨꯕꯨ ꯅꯪꯅ ꯈꯨꯝꯂꯛꯈꯤ꯫ ꯀꯅꯥꯅꯣ? ꯑꯩꯕꯨ ꯀꯧꯔꯤꯕ ꯀꯅꯥꯅꯣ? ꯒꯥꯔꯤ ꯑꯁꯤꯒꯤ ꯃꯅꯨꯡꯗ ꯀꯧꯔꯤꯕ ꯀꯅꯥꯅꯣ? ꯇꯥꯎ꯫ ꯃꯤꯑꯣꯏꯕ ꯑꯃꯒꯤ ꯄꯨꯟꯁꯤꯗ ꯊꯣꯛꯈꯤꯕ ꯑꯁꯦꯡꯕ ꯊꯧꯗꯣꯛꯅꯤ꯫ ꯊꯧꯗꯣꯛ ꯑꯗꯨꯃꯛ ꯂꯤꯔꯨꯒꯦ ꯍꯥꯏꯗꯨꯅ ꯒꯥꯔꯤ ꯑꯁꯤꯗ ꯑꯥꯇꯃꯥ ꯑꯣꯏꯅ